ꯕꯣꯔꯥꯗꯁꯨ ꯍꯥꯞꯄꯒ ꯄꯤꯔꯛꯑꯦ, ꯕꯣꯔꯥꯗꯁꯨ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣꯁꯤꯒ ꯑꯩꯅ ꯃꯌꯥꯝꯗ ꯎꯠꯇꯣꯏꯁꯦ, ꯉꯁꯤꯁꯨ ꯃꯦꯁꯣ ꯍꯣꯜꯅꯤ ꯑꯩꯅ ꯇꯧꯗꯣꯏꯁꯦ꯫ ꯑꯗꯣ ꯉꯁꯤꯒꯤ ꯚꯤꯗꯤꯑꯣꯁꯤꯗꯤ ꯃꯌꯥꯝꯅ ꯈ꯭ꯋꯥꯏꯗꯒꯤ ꯄꯥꯝꯕ ꯑꯣꯏꯗꯣꯏꯅꯤ꯫ ꯑꯩꯅ ꯉꯁꯤꯗꯤ ꯄꯣꯠꯆꯩ ꯃꯌꯥꯝ ꯑꯃ ꯂꯩꯔꯦ ꯃꯦꯁꯣꯗꯒꯤ꯫ ꯑꯗꯣ ꯂꯩꯕ ꯄꯣꯠꯆꯩꯉꯩꯁꯦ ꯃꯊꯪ ꯃꯊꯪ ꯃꯌꯥꯝꯗ ꯎꯍꯜꯂꯛꯀꯦ꯫ ꯑꯗꯣ ꯃꯦꯁꯣ ꯍꯥꯏꯔꯤꯕ ꯑꯦꯞꯁꯦ ꯑꯩꯈꯣꯏ ꯏꯟꯗꯤꯌꯥꯗ ꯃꯤ ꯀꯔꯣꯔꯒꯤ ꯃꯊꯛꯇ ꯍꯦꯟꯅ ꯁꯤꯖꯤꯟꯅꯔꯤꯅꯦꯕꯀꯣ꯫ ꯑꯗꯨꯒꯤ ꯃꯊꯛꯇꯁꯨ ꯃꯅꯨꯡꯗ 50 ꯂꯥꯛꯁꯀꯤ ꯃꯊꯛꯇ ꯍꯦꯟꯅ ꯃꯥꯏ ꯄꯣꯠꯆꯩ ꯂꯩ꯫ ꯅꯨꯄꯤꯒꯤ, ꯅꯨꯄꯥꯒꯤ, ꯑꯉꯥꯡꯒꯤ, ꯀꯤꯆꯟꯒꯤ ꯄꯨꯝꯅꯃꯛ ꯐꯪꯉꯦꯕꯀꯣ꯫ ꯁꯤꯁꯤꯒ WhatsApp, Facebook, Instagram, social media ꯄ꯭ꯂꯦꯠꯐꯣꯔꯝꯗ ꯑꯩꯈꯣꯏꯅ ꯔꯤꯁꯦꯜ ꯇꯧꯔꯒ ꯄꯩꯁꯥ ꯇꯥꯟꯕꯁꯨ ꯌꯥꯏ꯫ ꯑꯗꯨ ꯃꯊꯛꯇ ꯃꯌꯥꯝ ꯃꯍꯥ ꯏꯟꯗꯤꯌꯟ ꯁꯦꯜ ꯃꯦꯁꯣꯗ ꯂꯥꯛꯑꯦ, 6 ꯑꯣꯛꯇꯣꯕꯔ ꯇꯨ 9 ꯑꯣꯛꯇꯣꯕꯔꯒꯤ ꯃꯅꯨꯡꯗ biggest sale of the year ꯍꯥꯏꯕ ꯇꯥꯔꯦ꯫ ꯌꯥꯝ ꯁꯥꯊꯤꯅ ꯆꯥꯎꯕ ꯁꯦꯜꯅꯤ꯫ ꯑꯗꯨꯁꯨ 4 ꯗꯦꯖ ꯂꯩ꯫ ꯁꯦꯜꯁꯤꯒ ꯑꯩꯈꯣꯏꯅ ꯈ꯭ꯋꯥꯏꯗꯒꯤ ꯀꯥꯟꯅꯕ ꯍꯥꯏꯕꯨ, you get a chance to win car, LG refrigerator, Samsung TV, lots of exciting prize. Crore 1ꯃꯨꯛ ꯍꯦꯟꯅ ꯐꯪꯕ ꯌꯥꯕꯒꯤ ꯆꯥꯟꯁ ꯂꯩꯔꯤꯅꯦꯕꯀꯣ ꯍꯟꯗꯛꯀꯤ ꯁꯦꯜꯁꯤꯒ꯫ ꯃꯦꯁꯣ ꯑꯦꯞ ꯑꯃ ꯗꯥꯎꯟꯂꯣꯗ ꯇꯧꯕꯤꯔꯣ, ꯁꯣꯄꯤꯡ ꯇꯧꯔꯣ, ꯑꯗꯨꯒ ꯄ꯭ꯔꯥꯏꯖ ꯑꯆꯧ ꯑꯆꯧꯕ ꯐꯪꯅꯕꯒꯤ꯫ ꯑꯗꯣ ꯃꯌꯥꯝ, ꯉꯁꯤꯗꯤ ꯑꯩ ꯇꯞꯄꯤ ꯇꯞꯄꯤꯅ ꯎꯠꯂꯒꯦ ꯑꯩꯅ ꯂꯧꯕ ꯄꯣꯠꯆꯩꯉꯩꯁꯦ ꯀꯩ ꯀꯩꯅꯣ ꯍꯥꯏꯕꯗꯣ꯫ ꯑꯍꯥꯟꯕꯗ ꯑꯩꯅ ꯂꯧꯔꯤꯁꯦ ꯁꯤꯗ ꯂꯩꯔꯦ, ꯁꯤ ꯕ꯭ꯂꯥꯎꯁꯅꯤ꯫ ꯑꯗꯣ ꯁꯤ ꯑꯅꯤꯗ ꯌꯥꯝꯅ ꯑꯍꯣꯡꯕ ꯃꯃꯜꯗꯅꯤ꯫ ꯑꯩꯈꯣꯏꯅ ꯍꯧꯖꯤꯛ ꯕ꯭ꯂꯥꯎꯁ ꯑꯃ ꯌꯦꯡꯉꯣꯕ, ꯃꯥꯒꯤ ꯄꯦꯀꯦꯖꯤꯡꯁꯦ ꯂꯥꯡ ꯑꯃꯅ ꯁꯨꯃꯥꯏꯅ ꯀꯤꯔꯦ, ꯑꯗꯨꯒꯤ ꯃꯇꯨꯡꯗ ꯁꯤꯒ ꯄꯦꯀꯦꯖꯤꯡꯁꯦ ꯇꯧꯔꯒ ꯁꯨꯃꯥꯏꯅ ꯂꯥꯛꯄꯅꯦꯕꯀꯣ꯫ ꯑꯗꯣ ꯑꯗꯨꯒ ꯑꯗꯨꯁꯨ ꯀꯣꯝꯕꯣ ꯁꯦꯠꯅꯤ꯫ ꯑꯗꯣ ꯑꯩꯈꯣꯏꯅ ꯁꯤꯒꯤ ꯕ꯭ꯂꯥꯎꯁꯁꯦ ꯌꯦꯡꯉꯨ, ꯃꯆꯨꯁꯦ ꯌꯦꯡꯉꯨ, ꯍꯥꯟꯅ ꯀꯂꯔ ꯌꯦꯡꯉꯨ ꯅꯣꯏ, ꯈꯨꯐꯖ ꯑꯃ꯫ ꯑꯗꯨ ꯁ꯭ꯂꯤꯕꯂꯦꯁꯇꯅꯤ꯫ ꯃꯥꯒꯤ ꯐꯤꯁꯤꯁꯨ ꯈꯨꯐ ꯑꯃ꯫ ꯅꯣꯏ ꯐꯤꯁꯦ ꯌꯦꯡꯉꯒ ꯈꯪꯒꯅꯤ, ꯈꯨꯐ ꯑꯃ꯫ ꯑꯗꯨꯒꯤꯁꯨ ꯃꯊꯛꯇ ꯃꯣꯏ ꯀꯞꯁꯨ ꯍꯥꯞꯄꯛꯑꯦ, ꯀꯞꯁꯨ ꯍꯥꯞꯄꯛꯏ꯫ ꯑꯗꯨꯒ ꯃꯥꯒꯤ ꯃꯑꯣꯡꯁꯦ ꯌꯥꯝꯅ ꯍꯣꯡꯅ, ꯌꯥꯝꯅ ꯑꯍꯣꯡꯕ ꯃꯃꯜꯗ ꯐꯪꯒꯅꯤ꯫ ꯃꯌꯥꯝ, ꯑꯩ ꯁꯤꯒꯩꯁꯤꯒ ꯃꯥꯒꯤ ꯄ꯭ꯔꯥꯏꯁꯇ ꯊꯣꯛꯍꯜꯂꯝꯃꯒꯦ꯫ ꯌꯥꯝ ꯐꯖꯩ ꯃꯌꯥꯝ꯫ ꯐꯤ ꯂꯩꯔꯒ, ꯐꯤꯁꯤꯁꯨ ꯌꯥꯝ ꯐꯕ ꯐꯤꯗꯨꯅꯦꯕꯀꯣ꯫ ꯑꯩꯈꯣꯏ ꯐꯤꯁꯦ ꯑꯩꯈꯣꯏꯒꯤ ꯑꯍꯣꯡꯕꯤ ꯖꯥꯠꯇꯣ ꯅꯠꯇꯦ, ꯑꯩꯈꯣꯏꯒꯤ ꯄꯥꯏꯕꯗꯁꯨ ꯌꯥꯝꯅ ꯊꯥ ꯊꯥ ꯊꯥꯒ ꯂꯥꯎꯋꯦꯕꯀꯣ꯫ ꯑꯗꯣ ꯑꯩꯈꯣꯏꯅ ꯁꯤꯁꯦ ꯑꯩꯈꯣꯏꯅ ꯃꯥꯔꯀꯦꯠꯇꯒꯤ ꯂꯩꯔꯨꯔꯒꯗꯤ ꯁꯤꯒꯨꯝꯕ ꯃꯃꯜꯗ ꯐꯪꯉꯣꯏ ꯍꯥꯏꯅ ꯑꯩꯅ ꯈꯜꯂꯦ꯫ ꯑꯗꯨꯅ ꯃꯌꯥꯝ ꯁꯤꯁꯦ ꯂꯩꯕꯤꯌꯨ, ꯁꯤ ꯌꯥꯝ ꯐꯩ꯫ ꯌꯦꯡꯉꯣ, ꯁꯤ ꯀꯣꯝꯕꯣ ꯁꯦꯠꯅꯤ꯫ ꯁꯤ ꯔꯦꯗ ꯀꯂꯔꯗ ꯑꯃ ꯂꯥꯛꯑꯦ꯫ ꯔꯦꯗ ꯀꯂꯔꯒꯤ ꯁꯤꯁꯨ ꯌꯥꯝꯅ ꯐꯩ ꯐꯤꯁꯦ, ꯄꯥꯏꯕ ꯃꯇꯝꯗ ꯌꯥꯝꯅ ꯐꯩꯌꯦꯕ꯫ ꯌꯦꯡꯉꯣ꯫ ꯍꯌꯦꯡ ꯀꯣꯟꯅ ꯁꯥꯔꯤꯒ ꯃꯦꯆꯤꯡ ꯑꯣꯏꯔꯒ ꯁꯦꯠꯂꯛꯑꯒꯦ ꯑꯩ꯫ ꯑꯗꯣ ꯍꯧꯖꯤꯛꯁꯤ ꯂꯣꯏꯔꯦ꯫ ꯑꯍꯥꯟꯕꯗ ꯕ꯭ꯂꯥꯎꯁꯀꯤ ꯂꯣꯏꯔꯦ꯫ ꯑꯗꯨꯒ ꯑꯩꯅ ꯈ꯭ꯋꯥꯏꯗꯒꯤ ꯄꯥꯝꯕ ꯄꯥꯝꯕ ꯄꯣꯠꯆꯩꯉꯩꯗꯣ ꯃꯌꯥꯝꯗ ꯑꯍꯥꯟꯕ ꯑꯣꯏꯅ ꯎꯠꯂꯛꯑꯒꯦ꯫ ꯑꯗꯣ ꯃꯌꯥꯝ, ꯑꯩꯒꯤ ꯗꯤꯁꯀ꯭ꯔꯤꯞꯁꯟꯗ ꯃꯦꯁꯣꯒꯤ ꯂꯤꯡꯛ ꯍꯥꯞꯄꯝꯃꯒꯦ, ꯃꯌꯥꯝꯅ ꯑꯩꯒꯤ ꯗꯤꯁꯀ꯭ꯔꯤꯞꯁꯟꯗ ꯆꯪꯉꯒ ꯃꯦꯁꯣꯗꯣ ꯗꯥꯎꯟꯂꯣꯗ ꯇꯧꯕꯤꯔꯣ꯫ ꯑꯗꯨꯒ ꯅꯦꯛꯁꯇ ꯑꯃꯨꯛ ꯂꯥꯛꯑꯒꯦ꯫ ꯑꯁꯤꯁꯦ ꯑꯩꯅ ꯈ꯭ꯋꯥꯏꯗꯒꯤ ꯄꯥꯝꯕ, ꯈ꯭ꯋꯥꯏꯗꯒꯤ ꯐꯦꯕꯔꯤꯠ ꯐꯨꯠꯋꯦꯌꯔꯅꯤ ꯍꯥꯏꯇꯥꯔꯦ꯫ ꯑꯗꯣ ꯁꯤ ꯍꯧꯖꯤꯛꯇꯤ ꯌꯥꯝ ꯇ꯭ꯔꯦꯟꯗꯤꯡ ꯑꯣꯏꯗ꯭ꯔꯥꯀꯣ? ꯁꯤꯒꯩꯁꯤꯒ ꯃꯆꯨ ꯑꯅꯤ, ꯑꯍꯨꯝ, ꯃꯔꯤ ꯐꯪꯕꯅꯦ, ꯃꯆꯨ ꯃꯌꯥꯝ ꯐꯪꯕꯅꯦꯕꯀꯣ꯫ ꯑꯗꯨꯒ ꯑꯩꯅ ꯕ꯭ꯂꯦꯛꯇ ꯂꯧꯔꯦ, ꯄꯨꯝꯅꯃꯛꯇ ꯃꯦꯆꯤꯡ ꯑꯣꯏꯅꯕꯩ ꯍꯥꯏꯅ꯫ ꯍꯧꯖꯤꯛꯇꯤ ꯇ꯭ꯔꯥꯟꯁꯄꯦꯔꯦꯟꯁꯨ ꯆꯠꯅꯩꯅꯀꯣ, ꯑꯗꯨꯅ ꯍꯥꯏꯗꯤ ꯁꯤꯁꯦ ꯇꯣꯡꯉꯀꯥꯟꯗ ꯃꯥꯏ ꯂꯨꯛꯇꯣ ꯌꯥꯝ ꯐꯖꯕꯅꯦꯕꯀꯣ꯫ ꯃꯈꯣꯡꯒꯁꯦ ꯐꯖꯊꯣꯛꯄꯅꯦ, ꯅꯦꯜ ꯄꯣꯂꯤꯁ ꯐꯖꯕ ꯊꯥꯔꯒ꯫ ꯑꯩꯒꯤ ꯑꯣꯏꯅꯗꯤ ꯌꯥꯝ ꯐꯖꯩ, ꯑꯗꯨꯅ ꯃꯌꯥꯝ ꯁꯤꯁꯦ ꯂꯧꯕꯤꯌꯨ꯫ ꯁꯤꯁꯦ ꯑꯩꯁꯦ ꯃꯦꯁꯣꯗꯒꯤ ꯑꯍꯥꯟꯕ ꯈꯣꯡꯎꯞ ꯂꯧꯕꯅꯦꯕꯀꯣ, ꯍꯥꯏꯗꯤ ꯑꯁꯤꯁꯦ ꯄꯣꯠꯁꯦ ꯐꯔꯝꯒꯗ꯭ꯔꯥ ꯐꯔꯝꯃꯣꯏꯗ꯭ꯔꯥ ꯍꯥꯏꯅ ꯑꯩꯅ ꯈꯜꯂꯦ꯫ ꯑꯗꯣ ꯄꯣꯠꯁꯦ ꯌꯥꯝꯅ ꯐꯔꯝꯃꯦ, ꯍꯥꯏꯗꯤ ꯇꯣꯡꯉꯒ ꯍꯥꯏꯗꯤ ꯄꯣꯠꯇꯣ ꯍꯥꯏꯐꯦꯠ ꯁꯠ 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 ꯍꯥꯏꯗꯤ ꯅꯥꯟꯊꯣꯛꯀꯗꯕ ꯑꯗꯨꯒꯨꯝꯕ ꯄꯣꯠꯇꯣ ꯅꯠꯇꯦꯕꯀꯣ꯫ ꯑꯗꯨ ꯃꯥꯒꯤ ꯗꯤꯖꯥꯏꯟꯗꯨꯁꯨ ꯌꯥꯝ ꯐꯖꯩꯌꯦꯕꯀꯣ, ꯍꯥꯏꯗꯤ ꯈꯣꯡꯁꯦ ꯇꯣꯡꯕꯗ ꯌꯥꯝ ꯀꯝꯐꯣꯔꯇꯦꯕꯜ ꯑꯣꯏꯅꯤ꯫ ꯑꯗꯨꯒ ꯃꯥꯒꯤ ꯂꯨꯛꯁꯦ ꯌꯦꯡꯉꯨ, ꯁꯤꯒꯤ ꯃꯥꯒꯤꯁꯦ ꯄꯨꯔꯥ ꯒ꯭ꯂꯥꯁꯅꯤꯕ, ꯄꯨꯔꯥ ꯍꯥꯏꯗꯤ ꯂꯥꯏꯛ ꯌꯦꯡꯕꯗ ꯌꯥꯝꯅ ꯑꯇꯥꯡꯕꯗꯣ ꯃꯥꯜꯂꯦꯕꯀꯣ꯫ ꯃꯥꯏ ꯄ꯭ꯔꯥꯏꯁꯁꯦ ꯑꯣꯟꯂꯤ 500ꯇꯪꯅꯤ꯫ ꯑꯗꯣ ꯌꯦꯡꯉꯣ, ꯁꯤꯗ ꯂꯩꯔꯦ꯫ ꯑꯗꯣ ꯑꯩꯒꯤ ꯁꯥꯏꯖꯇꯤ 8ꯅꯤ, ꯈ꯭ꯋꯥꯏꯗꯒꯤ ꯆꯥꯎꯕꯅꯤ, ꯁꯤꯗꯒꯤ ꯍꯦꯟꯅ ꯆꯥꯎꯕ ꯂꯩꯍꯧꯗ꯭ꯔꯦ꯫ ꯑꯗꯣ ꯃꯌꯥꯝꯅ ꯑꯄꯥꯝꯕꯉꯩ ꯃꯥꯒꯤꯗ ꯆꯪꯉꯒ ꯃꯌꯥꯝ ꯂꯧꯕꯤꯌꯣ꯫ ꯁꯤ ꯌꯥꯝ ꯐꯖꯩ, ꯑꯩꯒꯤ ꯑꯣꯏꯅꯗꯤꯀꯣ ꯁꯤꯁꯦ ꯌꯥꯝꯅ ꯐꯖꯩꯌꯦꯅ ꯍꯥꯏꯅꯤꯡꯉꯤ꯫ ꯑꯗꯨꯒ ꯁꯤꯒꯤ ꯂꯣꯏꯔꯦ꯫ ꯑꯅꯤꯁꯨꯕꯗ ꯁꯤꯗ ꯂꯩꯔꯦ꯫ ꯅꯍꯥꯟ ꯑꯩꯅ ꯀꯤꯆꯟꯒꯤ ꯑꯥꯏꯇꯦꯝ ꯈꯔ ꯂꯧꯅꯤ ꯍꯥꯏꯕꯗꯣ, ꯑꯗꯨꯗꯣ ꯈꯔꯗꯤ ꯑꯣꯔꯗꯔ ꯇꯧꯈ꯭ꯔꯦ, ꯑꯗꯣ ꯈꯔꯗꯤ ꯂꯥꯛꯑꯦ, ꯈꯔꯗꯤ ꯂꯥꯛꯇ꯭ꯔꯤ꯫ ꯁꯤꯃꯗꯤ ꯂꯥꯛꯑꯦ꯫ ꯁꯤ ꯑꯩꯈꯣꯏꯅ ꯆꯥꯛꯈꯨꯝꯗꯀꯣ ꯄꯣꯠ ꯆꯩ ꯃꯌꯥꯝ, ꯗꯕꯥ ꯀꯩꯀꯥ ꯂꯩꯕꯗꯣ, ꯑꯗꯨꯗꯣ ꯁꯤ ꯃꯊꯛꯇ ꯁꯖꯥꯏꯔꯒꯗꯤ ꯐꯖꯔꯅꯤ ꯍꯥꯏꯅ ꯑꯩꯅ ꯂꯧꯕꯅꯦꯕꯀꯣ꯫ ꯑꯗꯣ ꯃꯥꯏ ꯄ꯭ꯔꯥꯏꯁꯇꯨꯁꯨ ꯑꯩ ꯊꯣꯛꯍꯜꯂꯒꯦ꯫ ꯌꯥꯝꯅꯗꯤ ꯐꯩ ꯄꯣꯠꯁꯦ, ꯁ꯭ꯇꯤꯜꯒꯤꯅꯤꯅ ꯀꯩꯗꯧꯉꯩꯗ ꯇꯦꯛꯑꯔꯣꯏ꯫ ꯑꯗꯒꯤ ꯊꯝꯕ ꯃꯇꯝꯗꯁꯨ ꯁꯖꯥꯏꯕ ꯌꯥꯔꯦ꯫ ꯁꯨꯃꯥꯏꯅ ꯁꯖꯥꯏꯔꯒ ꯁꯤ ꯃꯊꯛꯁꯤꯒ ꯁꯤ ꯃꯈꯥꯁꯤꯒ ꯁꯖꯥꯏꯕ ꯌꯥꯔꯦꯕꯀꯣ ꯑꯩꯈꯣꯏꯅ꯫ ꯑꯗꯨꯒꯤꯗꯃꯛꯇ ꯑꯩꯅ ꯂꯧꯕ ꯌꯥꯔꯦꯀꯣ꯫ ꯃꯌꯥꯝꯗꯣ ꯁꯤꯁꯦ ꯁꯤꯗ ꯊꯝꯃꯒꯦ꯫ ꯃꯌꯥꯝ ꯑꯁꯤꯁꯤꯒ ꯂꯧꯕ ꯄꯨꯝꯅꯃꯛ ꯀꯦꯁ ꯑꯣꯟ ꯗꯦꯂꯤꯚꯔꯤ ꯂꯣꯏꯅꯃꯛ ꯐ꯭ꯔꯤꯅꯤ꯫ ꯑꯗꯣ ꯃꯌꯥꯝ ꯔꯤꯇꯔꯟ ꯇꯧꯕꯁꯨ ꯌꯥꯝꯅ ꯂꯥꯏ꯫ ꯑꯗꯨꯒꯤꯁꯨ ꯃꯊꯛꯇ ꯑꯩꯅ ꯁꯤꯒꯩꯁꯤꯒ ꯎꯠꯂꯤꯕ ꯄ꯭ꯔꯣꯗꯛꯁꯤꯡꯁꯤꯒꯤ ꯀꯣꯗꯇꯣ ꯑꯩ ꯗꯤꯁꯀ꯭ꯔꯤꯞꯁꯟ ꯍꯥꯞꯄꯝꯃꯒꯦ꯫ ꯃꯌꯥꯝꯅ ꯀꯣꯗꯇꯨꯒ ꯆꯪꯉꯒ ꯑꯣꯔꯗꯔ ꯇꯧꯕꯤꯌꯣ, ꯑꯄꯥꯝꯕ ꯌꯥꯎꯔꯒꯗꯤ꯫ ꯑꯗꯨꯒ ꯁꯤꯗ ꯑꯃꯒ ꯂꯩꯔꯦ, ꯁꯤꯁꯨ ꯌꯦꯡꯉꯣ꯫ ꯑꯩꯅ ꯍꯌꯦꯡ ꯀꯣꯟꯅ ꯚꯤꯗꯤꯑꯣꯁ ꯅꯝꯕꯗ, ꯍꯥꯏꯗꯤ ꯆꯥꯛ ꯆꯥꯕ ꯃꯇꯝ ꯅꯝꯅꯕꯒꯤ ꯍꯥꯏꯗꯨꯅꯅꯦ, ꯁꯤꯒꯤ ꯀꯩꯅꯣꯁꯦ ꯂꯧꯕꯅꯤ꯫ ꯄꯦꯀꯦꯖꯤꯡꯁꯦ ꯁꯨꯃꯥꯏꯅ ꯂꯥꯛꯑꯦ꯫ ꯁꯤ ꯌꯦꯡꯉꯣ, ꯃꯥꯏ ꯄꯦꯀꯦꯖꯤꯡꯁꯦ ꯑꯩ ꯌꯦꯡꯍꯜꯂꯛꯀꯦ ꯃꯌꯥꯝꯗ ꯌꯦꯡꯉꯣ꯫ ꯑꯣ ꯃꯃꯥ, ꯁꯤ ꯌꯦꯡꯉꯣ, ꯁꯤꯒ ꯕꯣꯔꯥꯗꯁꯨ ꯍꯥꯞꯄꯒ ꯄꯤꯔꯛꯑꯦ, ꯕꯣꯔꯥꯗꯁꯨ꯫ ꯁꯤ ꯌꯦꯡꯉꯣ꯫ ꯁꯤꯗ ꯂꯩꯔꯦ꯫ ꯑꯩꯈꯣꯏꯅ ꯑꯗꯨꯝ, ꯑꯁꯦꯡꯕꯒꯤꯗꯤ ꯁꯤꯁꯦ ꯂꯦꯞꯇꯣꯞꯀ ꯊꯝꯃꯒ ꯊꯕꯛ ꯁꯨꯅꯕꯩꯗꯣ ꯑꯗꯨꯒꯨꯝꯕꯅꯦꯕꯀꯣ꯫ ꯁꯤ ꯑꯩ ꯍꯥꯡꯗꯣꯔꯛꯀꯦ꯫ ꯁꯤꯁꯦ ꯁꯨꯃꯥꯏꯅ ꯌꯦꯡꯉꯣ꯫ ꯑꯩꯈꯣꯏꯅ ꯁꯤꯗ ꯂꯩꯔꯦ ꯇꯦꯕꯜꯗꯣ꯫ ꯁꯤꯁꯦ, ꯁꯤꯁꯤꯒ ꯑꯩꯈꯣꯏꯅ ꯂꯦꯞꯇꯣꯞꯀ ꯊꯝꯃꯒ, ꯑꯗꯨꯒ ꯁꯤꯒ ꯏꯁꯤꯡꯒ ꯀꯩꯀꯥ ꯊꯝꯃꯀꯥꯟꯗ, ꯑꯩꯈꯣꯏꯅ ꯍꯌꯦꯡ ꯊꯕꯛ, ꯍꯥꯏꯗꯤ ꯂꯦꯞꯇꯣꯞꯇ ꯁꯨꯕ ꯃꯇꯝꯗ ꯇꯦꯕꯜꯗ, ꯑꯩꯈꯣꯏꯒꯤ ꯐꯃꯨꯡꯗ ꯑꯩꯈꯣꯏꯅ ꯇꯧꯕ ꯃꯇꯝ, ꯃꯌꯥꯝꯁꯨ ꯑꯗꯨꯝ ꯈꯪꯉꯝꯒꯅꯤ, ꯐꯃꯨꯡ ꯃꯊꯛꯇ ꯊꯝꯃꯀꯥꯟꯗ ꯑꯩꯈꯣꯏꯅ ꯁꯤꯗꯩꯁꯤꯒ ꯆꯥꯛ ꯆꯥꯕ ꯈꯣꯠꯄ, ꯂꯦꯞꯇꯣꯞꯇ ꯊꯕꯛ ꯁꯨꯕ ꯈꯣꯠꯄ ꯑꯗꯨ ꯌꯥꯅꯕꯒꯤꯅꯤ꯫ ꯑꯗꯩ ꯄꯣꯠꯁꯦ ꯌꯥꯝꯅ ꯐꯩ, ꯌꯦꯡꯉꯣ ꯃꯌꯥꯝ, ꯁꯤꯁꯦ ꯄꯣꯠꯁꯦ ꯌꯥꯝꯅ, ꯍꯥꯏꯗꯤ ꯄꯣꯠꯁꯦ ꯅꯥꯜꯂꯦ, ꯐꯩꯌꯦꯕꯀꯣ꯫ ꯑꯁꯤꯁꯦ ꯑꯩꯅ 500ꯀꯤ ꯃꯅꯨꯡꯗ ꯂꯧꯕꯅꯦ꯫ ꯑꯗꯒꯤ ꯃꯥꯒꯤ ꯀꯂꯔꯁꯤꯁꯨ ꯌꯥꯝꯅ ꯐꯖꯩ, ꯑꯗꯨꯒ ꯃꯥꯒꯤ ꯃꯈꯣꯡꯁꯤꯁꯨ ꯌꯥꯝꯅ ꯀꯜꯂꯦꯕꯀꯣ꯫ ꯑꯩꯅ ꯌꯦꯡꯉꯕꯅꯤ ꯂꯧꯊꯣꯛꯇꯅ ꯈꯣꯠꯇꯣꯛꯇꯅ꯫ ꯑꯗꯣ ꯃꯌꯥꯝ, ꯑꯩꯒꯤ ꯑꯣꯏꯅꯗꯤ ꯁꯤꯁꯦ ꯌꯥꯝ ꯐꯩ ꯍꯥꯏꯅ ꯍꯥꯏꯅꯤꯡꯉꯤ꯫ ꯃꯌꯥꯝꯁꯦ ꯌꯦꯡꯉꯣ, ꯉꯥꯏꯈꯣ, ꯁꯤꯒ ꯌꯦꯡꯉꯣ, ꯌꯥꯝ ꯐꯩ ꯍꯥꯏꯅ ꯍꯥꯏꯅꯤꯡꯉꯤ꯫ ꯑꯗꯣ ꯁꯤ ꯑꯃ ꯂꯩꯔꯦ, ꯁꯤ ꯁꯥꯏꯗꯇ ꯊꯝꯃꯒꯦ꯫ ꯑꯗꯨꯒ ꯁꯤꯒ ꯑꯩꯅ ꯎꯠꯂꯤꯕ ꯈꯣꯡꯎꯞꯁꯤꯅ ꯃꯌꯥꯝ ꯌꯦꯡꯉꯣ, ꯌꯥꯝ ꯐꯖꯕꯅꯤ꯫ ꯃꯥꯒꯤ ꯗꯤꯖꯥꯏꯟ ꯃꯑꯣꯡ ꯃꯇꯧꯁꯦ ꯌꯥꯝꯅ ꯐꯕꯅꯤ꯫ ꯑꯗꯣ ꯁꯤ ꯑꯩꯉꯣꯟꯗ ꯈꯤꯇꯪ, ꯃꯥꯒꯤ ꯄꯣꯠꯇꯨꯒꯤꯒ ꯄꯩꯁꯥꯗꯨꯒꯗꯣ, ꯍꯥꯏꯗꯤ ꯌꯥꯝ ꯍꯣꯡꯅ ꯐꯪꯕꯗꯣ꯫ ꯍꯧꯖꯤꯛ ꯑꯩꯅ ꯃꯥꯔꯀꯦꯠꯇ ꯆꯠꯂꯨꯕꯗ ꯑꯗꯨꯒꯨꯝꯕ ꯈꯣꯡꯎꯞꯇꯣ ꯍꯣꯡꯉꯕꯗ ꯂꯨꯄꯥ 2000ꯗ, 2000ꯗꯒꯤ ꯇꯥꯗꯦꯕ꯫ ꯑꯗꯣ ꯁꯤꯁꯦ ꯑꯩꯅ ꯑꯩꯒꯤ ꯍꯁꯕꯦꯟꯒꯤꯅꯦꯅ ꯂꯧꯕꯅꯤ꯫ ꯑꯗꯣ ꯃꯥ ꯂꯥꯛꯑꯒ ꯇꯣꯡꯉꯒ ꯃꯌꯥꯝꯗ ꯎꯠꯂꯛꯑꯒꯦ꯫ ꯁꯤ ꯍꯧꯖꯤꯛꯀꯤꯗꯤ ꯑꯗꯨꯝ ꯊꯝꯖꯜꯂꯒꯦꯕꯀꯣ꯫ ꯑꯗꯨꯗꯨꯒ ꯑꯃ ꯂꯩꯔꯦ꯫ ꯑꯗꯨꯒ ꯃꯌꯥꯝ, ꯁꯤꯒꯩꯁꯤꯒ ꯑꯩꯅ ꯎꯠꯇꯣꯔꯤꯁꯤꯅ ꯅꯍꯥꯟ ꯑꯩꯅ ꯃꯃꯥꯡꯒꯤ ꯚꯤꯗꯤꯑꯣꯗ ꯂꯦꯍꯦꯡꯒꯥ ꯑꯃ ꯎꯠꯈꯤꯕ, ꯑꯗꯣ ꯃꯌꯥꯝ ꯄꯨꯝꯅꯃꯛꯅ ꯐꯖꯩ ꯐꯖꯩ ꯍꯥꯏꯅ ꯍꯥꯏꯔꯛꯄꯗꯣ, ꯉꯁꯤ ꯑꯩꯅ ꯂꯦꯍꯦꯡꯒꯥ ꯑꯃꯒ ꯑꯃꯨꯛ ꯑꯣꯔꯗꯔ ꯇꯧꯔꯦꯕꯀꯣ꯫ ꯑꯗꯣ ꯑꯃꯃꯨꯛ ꯂꯥꯛꯑꯦ, ꯑꯗꯨꯁꯨ ꯃꯌꯥꯝꯗ ꯎꯠꯂꯛꯑꯒꯦ꯫ ꯍꯧꯖꯤꯛꯀꯤꯁꯤꯅ ꯃꯆꯨꯁꯦ ꯒ꯭ꯔꯤꯟ ꯃꯆꯨꯅꯤ, ꯍꯥꯏꯗꯤ ꯃꯥꯒꯤ ꯃꯆꯨꯁꯦ ꯌꯥꯝ ꯐꯖꯕꯗꯣ, ꯑꯗꯨꯗꯣ ꯑꯣꯏꯅ ꯇꯧꯋꯦ꯫ ꯃꯌꯥꯝ ꯎꯔꯗꯤ ꯉꯥꯎꯅꯤ꯫ ꯁꯤꯒ ꯂꯩꯔꯦ ꯂꯦꯍꯦꯡꯒꯥꯗꯣ꯫ ꯃꯥꯒꯤ ꯄꯦꯀꯦꯖꯤꯡꯁꯤꯁꯨ ꯁꯨꯃꯥꯏꯅ ꯂꯥꯛꯑꯦ꯫ ꯃꯊꯛꯀꯤ ꯔꯥꯡꯗꯨꯗꯤ ꯑꯩꯅ ꯂꯧꯊꯣꯛꯈ꯭ꯔꯦꯕꯀꯣ꯫ ꯑꯗꯣ ꯁꯤ ꯁꯨꯃꯥꯏꯅ ꯑꯩ ꯄꯦꯀꯦꯠꯁꯦ ꯂꯧꯊꯣꯔꯛꯀꯦ꯫ ꯐꯖꯗ꯭ꯔꯥ? ꯌꯦꯡꯉꯣ, ꯈꯨꯐꯖꯁꯦ꯫ ꯑꯗꯣ ꯑꯗꯨꯒ ꯁꯤꯗꯩꯁꯤꯗ ꯃꯥꯒꯤ ꯁꯤ ꯂꯩꯔꯦ, ꯃꯥꯒꯤ ꯁ꯭ꯀꯔꯠꯇꯣ ꯁꯤꯗ ꯂꯩꯔꯦ, ꯑꯗꯨꯒ ꯁꯤꯗ ꯂꯩꯔꯦ ꯃꯥꯒꯤ ꯆꯨꯅꯤꯗꯣ, ꯑꯗꯨꯒ ꯁꯤꯗ ꯂꯩꯔꯦ ꯃꯥꯒꯤ ꯕ꯭ꯂꯥꯎꯁ ꯄꯤꯁꯇꯣ꯫ ꯌꯥꯝ ꯐꯖꯩ, ꯀꯂꯔꯁꯦ ꯌꯥꯝ ꯐꯖꯕꯅꯤ꯫ ꯑꯗꯣ ꯌꯦꯡꯉꯣ, ꯃꯥꯒꯤ ꯆꯨꯅꯤꯒꯤ ꯃꯆꯨꯁꯤꯁꯨ ꯑꯩ ꯌꯥꯝꯅꯗꯤ ꯁꯟꯗꯣꯔꯛꯑꯔꯣꯏꯒꯦ꯫ ꯌꯦꯡꯉꯣ, ꯁꯤꯒ ꯂꯩꯔꯦ ꯃꯥꯒꯤ ꯆꯨꯅꯤ ꯃꯆꯨꯁꯤꯁꯨ ꯃꯃꯥꯡꯗ ꯑꯩꯅ ꯎꯠꯈꯤꯕꯗꯣ, ꯑꯗꯨꯒꯒꯤ ꯁꯤꯅ ꯈꯇꯪꯗꯤ ꯇꯥꯡꯉꯦ꯫ ꯑꯗꯣ ꯇꯥꯡꯉꯁꯨꯀꯣ, ꯃꯥꯏ ꯇꯥꯡꯕꯗꯨꯒꯤ ꯃꯊꯛꯇꯨꯒ ꯄꯣꯠꯁꯨ ꯃꯃꯥꯡꯒꯤꯗꯨꯒ ꯁꯤꯅ ꯑꯃꯨꯛ ꯐꯕ ꯍꯦꯜꯂꯦꯕꯀꯣ, ꯐꯖꯕꯁꯨ ꯍꯦꯜꯂꯦꯕꯀꯣ ꯃꯥꯏ ꯗꯤꯖꯥꯏꯟꯁꯦ꯫ ꯑꯗꯨꯒ ꯃꯃꯥꯡꯒꯤ ꯑꯩꯅ ꯎꯠꯈꯤꯕ ꯂꯦꯡꯒꯥꯒꯤ ꯃꯥꯒꯤ ꯍꯥꯏꯗꯤ ꯁ꯭ꯀꯔꯠꯇꯣ, ꯑꯗꯨꯒꯒꯤ ꯍꯟꯗꯛꯀꯤꯁꯤꯅ ꯍꯦꯟꯅ ꯆꯥꯎꯕ ꯍꯦꯜꯂꯦ, ꯑꯗꯨꯒꯤꯁꯨ ꯃꯊꯛꯇ ꯐꯖꯕꯁꯨ ꯍꯦꯜꯂꯦ, ꯂꯨꯝꯕꯁꯨ ꯍꯦꯜꯂꯦ꯫ ꯌꯦꯡꯉꯣ ꯃꯌꯥꯝ, ꯁꯤꯁꯤꯗꯤ ꯄꯨꯔꯥ ꯑꯩꯈꯣꯏꯒꯤ ꯋꯦꯗꯤꯡꯗ ꯑꯩꯈꯣꯏꯒꯤ ꯕ꯭ꯔꯥꯏꯠꯅ ꯁꯦꯠꯄ ꯌꯥꯕ ꯀꯩꯅꯣꯅꯦꯕꯀꯣ꯫ ꯃꯥꯒꯤ ꯁꯤꯒ ꯆꯠꯂꯤꯕ ꯖꯨꯝꯀꯥꯒꯤ ꯗꯤꯖꯥꯏꯟꯁꯤꯁꯨ ꯐꯖꯗ꯭ꯔꯥ ꯌꯦꯡꯉꯣ꯫ ꯁꯤꯁꯤꯅ ꯂꯨꯝꯕ ꯌꯥꯝ ꯍꯦꯜꯂꯦ꯫ ꯃꯥꯒꯤ ꯍꯥꯏꯗꯤ ꯊꯣꯛꯏꯕ ꯂꯩ ꯈꯨꯊꯣꯛ ꯂꯥꯛꯊꯣꯛꯁꯤꯁꯨ ꯌꯥꯝꯅ ꯐꯖꯩ ꯃꯌꯥꯝ꯫ ꯑꯗꯒꯤ ꯑꯗꯨꯒꯤꯁꯨ ꯃꯊꯛꯇ, ꯏꯃꯥ, ꯑꯩꯕꯨ ꯃꯅꯒꯟ ꯑꯣꯏꯅ ꯎꯠꯅ ꯂꯩꯔꯦꯅꯦ꯫ ꯁꯤꯒ ꯂꯩꯔꯦ, ꯃꯃꯥꯡꯁꯤꯒ ꯂꯩꯔꯦ꯫ ꯃꯥꯒꯤ ꯁ꯭ꯇꯥꯏꯜꯁꯦ ꯁꯤꯗꯤ, ꯁꯤꯒꯤꯁꯤꯅꯅꯦꯀꯣ, ꯄꯨꯔꯥ ꯃꯊꯛ ꯐꯥꯎꯗꯅꯦ ꯃꯥꯏ ꯊꯣꯛꯏꯕ ꯂꯩꯁꯦ ꯌꯥꯝ ꯐꯖꯩꯌꯦꯕ꯫ ꯁꯤ ꯌꯦꯡꯉꯣ, ꯁꯤꯁꯦ ꯂꯣꯏꯅ ꯑꯦꯝꯕ꯭ꯔꯣꯏꯗꯔꯤ ꯋꯥꯔꯛꯅꯤ, ꯍꯥꯏꯗꯤ ꯃꯦꯁꯤꯟꯅ ꯇꯧꯕ ꯅꯠꯇꯅꯦꯕꯀꯣ꯫ ꯁꯤꯗ ꯂꯩꯔꯦꯁꯦ, ꯁꯤꯗ ꯂꯩꯔꯦ ꯃꯈ꯭ꯋꯥꯡ꯫ ꯈꯣꯡꯕꯨꯅ ꯂꯩ ꯁꯥꯠꯂꯤꯅꯤ꯫ ꯃꯈꯣꯡꯒꯤ ꯇꯥꯔꯛꯄꯁꯤꯁꯨ ꯐꯖꯗ꯭ꯔꯥ ꯃꯌꯥꯝ? ꯃꯆꯨꯁꯨ ꯐꯖꯩ꯫ ꯑꯗꯨꯒ ꯑꯗꯨꯅ ꯃꯌꯥꯝ 6 ꯑꯣꯛꯇꯣꯕꯔꯗꯩꯅ 9 ꯑꯣꯛꯇꯣꯕꯔꯒꯤ ꯃꯅꯨꯡꯗ ꯁꯦꯜ ꯆꯠꯄꯁꯤꯒ ꯃꯌꯥꯝ ꯁꯤ ꯂꯧꯍꯧ꯫ ꯑꯇꯩꯁꯨ ꯁꯤ ꯑꯩꯅ ꯎꯠꯂꯤꯕ ꯃꯃꯜꯁꯤꯒꯒꯤ ꯑꯇꯩꯁꯨ ꯍꯣꯡꯉꯛꯀꯅꯦꯕꯀꯣ꯫ ꯒꯤ ꯑꯣꯏꯅꯗꯤ ꯌꯥꯝ ꯁꯥꯊꯤꯅ ꯁꯤꯁꯦ ꯀꯥꯟꯅꯩꯌꯦꯅ ꯍꯥꯏꯅꯤꯡꯉꯦꯕꯀꯣ꯫ ꯍꯥꯏꯗꯤ ꯑꯗꯨꯝ ꯄꯥꯝꯕꯅ ꯑꯗꯨꯝ ꯌꯦꯡꯅ ꯂꯩꯅꯤꯡꯉꯦ, ꯌꯥꯝ ꯐꯖꯩꯌꯦꯕꯀꯣ꯫ ꯑꯗꯒꯤ ꯃꯥꯒꯤ ꯕ꯭ꯂꯥꯎꯁ ꯄꯤꯁꯁꯤꯁꯨ ꯑꯗꯨ ꯌꯥꯝ ꯐꯖꯩ꯫ ꯁꯤꯅ ꯗꯤꯖꯥꯏꯟ ꯑꯃꯅꯤ, ꯃꯥꯒꯤ ꯗꯤꯖꯥꯏꯟꯁꯤꯁꯨ ꯑꯩ ꯃꯌꯥꯝꯗ ꯎꯠꯂꯛꯑꯒꯦ꯫ ꯁꯤꯗ ꯂꯩꯔꯦ꯫ ꯁꯦ, ꯁꯤꯗ ꯂꯩꯔꯦ꯫ ꯁꯤꯅ ꯃꯥꯏ ꯕ꯭ꯂꯥꯎꯁ ꯇꯨꯅꯕꯒꯤ ꯃꯥꯏ ꯂꯥꯛꯏꯅꯤ꯫ ꯁꯤꯅ ꯃꯥꯒꯤ ꯄꯥꯝꯕꯣꯝꯗ ꯍꯥꯞꯅꯕꯒꯤ ꯑꯣꯏꯕ ꯃꯥꯜꯂꯦ꯫ ꯄꯥꯝꯕꯣꯝꯗ ꯍꯥꯞꯇꯣꯏꯔꯥ, ꯃꯅꯒꯟꯗ ꯍꯥꯞꯇꯣꯏꯔꯥ ꯑꯃꯗꯤ ꯑꯣꯏꯔꯦꯕꯀꯣ꯫ ꯑꯗꯣ ꯌꯥꯝꯅ ꯐꯖꯩ꯫ ꯑꯗꯨ ꯐꯤ ꯁꯤꯇ ꯅꯠꯇꯦ, ꯁꯤꯗ ꯑꯃꯁꯨ ꯄꯤꯔꯛꯏꯕꯀꯣ꯫ ꯑꯗꯨꯒ ꯁꯤꯒꯤ ꯐꯤꯁꯤꯅ ꯃꯥꯏꯗꯤ, ꯁꯤꯒꯤ ꯐꯤꯁꯤꯅ ꯑꯃꯨꯛ ꯃꯅꯒꯟꯗ ꯍꯥꯞꯅꯕꯒꯤ ꯑꯣꯏꯕ ꯃꯥꯜꯂꯦ꯫ ꯁꯤꯅ ꯁꯤꯝꯄꯜꯗ ꯄꯤꯔꯛꯑꯦꯕꯀꯣ꯫ ꯁꯦ ꯕꯦꯜꯕꯦꯠꯅꯤ꯫ ꯑꯗꯣ ꯂꯣꯏꯔꯦ꯫ ꯑꯗꯣ ꯅꯦꯛꯁꯇ ꯑꯃꯨꯛ ꯂꯥꯛꯑꯒꯦ꯫ ꯑꯗꯣ ꯀꯥꯎꯕꯤꯅꯨ, ꯍꯧꯖꯤꯛ ꯁꯦꯜ ꯑꯆꯧꯕ ꯑꯩꯈꯣꯏꯒꯤ ꯍꯟꯗꯛꯀꯤ ꯏꯌꯔꯁꯤꯒꯤ ꯈ꯭ꯋꯥꯏꯗꯒꯤ ꯆꯥꯎꯕ ꯁꯦꯜꯅꯤ ꯊꯥꯔꯤꯁꯦ꯫ ꯑꯃ ꯂꯩꯔꯦ, ꯁꯤꯗ ꯑꯃ ꯂꯩꯁꯤꯅ ꯑꯩꯈꯣꯏꯒꯤ ꯀꯩꯅꯣꯅꯦꯕꯀꯣ, ꯑꯩꯒꯤ ꯄꯣꯠ ꯆꯩ ꯀꯩꯀꯥ ꯍꯥꯞꯅꯅꯕꯒꯤ ꯕꯦꯒꯅꯦꯕꯀꯣ꯫ ꯁꯤꯁꯦ ꯁꯤꯛꯁ ꯈꯛ ꯂꯥꯛꯄꯅꯦ꯫ ꯀꯃꯥꯏꯅ ꯍꯥꯞꯀꯅꯤ ꯍꯥꯏꯕꯗꯣ ꯑꯗꯨꯁꯨ ꯑꯩ ꯃꯌꯥꯝꯗ ꯎꯠꯂꯛꯀꯦ꯫ ꯁꯤꯁꯦ ꯌꯦꯡꯉꯣ, ꯁꯤꯗꯩꯁꯤꯗ ꯆꯦꯟ ꯑꯅꯤ ꯄꯤꯔꯛꯑꯦꯕꯀꯣ꯫ ꯑꯗꯨꯒ ꯑꯩꯈꯣꯏꯅ ꯁꯨꯃꯥꯏꯅ ꯁꯤꯁꯦ ꯃꯃꯥꯡ ꯑꯣꯏꯗꯧꯅꯤꯁꯦ꯫ ꯐꯣꯇꯣꯗ ꯎꯔꯒꯗꯤ ꯃꯌꯥꯝ ꯑꯗꯨꯝ ꯈꯪꯉꯝꯃꯅꯦꯕꯀꯣ꯫ ꯑꯁꯦꯡꯕ ꯂꯥꯛꯄꯗ ꯄꯣꯠꯁꯦ, ꯕꯦꯒꯁꯦ ꯑꯗꯨꯛ ꯌꯥꯝꯅꯕꯨꯗꯤ ꯆꯥꯎꯗꯦ, ꯑꯗꯣ ꯄꯣꯠ ꯆꯩ ꯍꯥꯞꯄꯒꯗꯤ ꯑꯗꯨꯝ ꯆꯥꯎꯔꯛꯀꯗ꯭ꯔꯥ ꯍꯥꯏꯅ ꯈꯜꯂꯦ꯫ ꯁꯨꯃꯥꯏꯅ ꯂꯥꯛꯀꯅꯤ ꯃꯃꯥꯡꯗ꯫ ꯃꯥꯒꯤ ꯄ꯭ꯔꯥꯏꯁꯀꯤ ꯍꯥꯏꯔꯨꯔꯒꯗꯤ ꯌꯥꯝ ꯁꯥꯊꯤꯅ ꯍꯣꯡꯉꯦꯅ ꯍꯥꯏꯅꯤꯡꯉꯦꯕꯀꯣ꯫ ꯃꯥꯒꯤ ꯄꯣꯠꯁꯦ ꯆꯦꯟꯁꯨ ꯑꯅꯤ ꯑꯅꯤ ꯂꯣꯏꯅꯃꯛ ꯄꯥꯜꯂꯤꯅꯦ꯫ ꯑꯩꯈꯣꯏꯅ ꯐꯖꯅ ꯁꯤꯖꯤꯟꯅꯔꯒꯗꯤ ꯀꯨꯏꯅ ꯆꯠꯀꯅꯤ, ꯑꯗꯨꯒ ꯊꯤꯅ ꯁꯤꯖꯤꯟꯅꯔꯒꯗꯤ ꯀꯨꯏꯅ ꯆꯠꯂꯣꯏ꯫ ꯑꯗꯨꯅ ꯐꯖ ꯐꯖꯅ ꯁꯤꯖꯤꯟꯅꯕ ꯇꯥꯔꯒꯗꯤ ꯃꯌꯥꯝ ꯑꯩꯈꯣꯏꯒꯤ ꯂꯩꯗꯅꯀꯣ, ꯐꯤꯔꯣꯟ ꯃꯌꯥꯝ ꯑꯃ ꯂꯩꯔꯦ, ꯑꯗꯨꯒ ꯊꯝꯕ ꯃꯇꯝꯗ ꯄꯣꯠ ꯆꯩꯗꯣ ꯐꯖꯗ꯭ꯔꯒꯗꯤꯀꯣ, ꯁꯤ ꯃꯅꯨꯡꯁꯤꯒ ꯍꯥꯞꯆꯟꯅ ꯊꯝꯕꯤꯈ꯭ꯔꯒꯗꯤ ꯁ꯭ꯄꯦꯁꯁꯨ ꯂꯩꯔꯦ, ꯑꯗꯨꯒꯤꯁꯨ ꯃꯊꯛꯇ ꯌꯨꯝꯗꯨꯁꯨ ꯐꯖꯅ ꯎꯔꯦ꯫ ꯑꯗꯨꯅ ꯐꯤꯔꯣꯟ ꯀꯔꯤ ꯀꯔꯥꯁꯤꯒ ꯅꯝꯖꯟꯅꯕꯒꯤꯅꯤ꯫ ꯑꯗꯨꯅ ꯑꯩꯗꯤ ꯐꯤꯔꯣꯟ ꯈꯔ ꯆꯥꯏ, ꯑꯗꯨꯗꯨꯅ ꯁꯤ ꯃꯅꯨꯡꯗ ꯐꯤꯔꯣꯟꯈꯩꯗ ꯅꯝꯖꯟꯅꯕꯒꯤꯗꯃꯛꯇ ꯂꯩꯕꯅꯦ꯫ ꯑꯗꯣ ꯁꯤꯃ ꯂꯩꯔꯦ꯫ ꯑꯗꯨꯒ ꯅꯦꯛꯁꯇ ꯑꯃꯨꯛ ꯂꯥꯛꯑꯒꯦ꯫ ꯑꯁꯤꯒꯩꯁꯤꯒ ꯑꯩꯅ ꯂꯧꯔꯤꯁꯤꯅ ꯑꯩꯈꯣꯏꯒꯤ ꯐꯨꯜ ꯁꯥꯔꯤꯗꯣ, ꯐꯨꯜ ꯁꯥꯔꯤ ꯍꯥꯏꯕꯗꯣ ꯑꯗꯨꯗꯨꯅꯦꯕꯀꯣ꯫ ꯑꯗꯣ ꯍꯣꯏ, ꯃꯅꯤꯄꯨꯔꯗꯕꯨꯗꯤ ꯁꯤꯒꯨꯝꯕ ꯐꯤꯁꯦ ꯁꯦꯠꯅꯗꯦ, ꯑꯩ ꯈꯪꯉꯤ꯫ ꯑꯗꯨ ꯑꯣꯏꯕ ꯇꯥꯔꯒꯁꯨ ꯑꯩꯅ ꯁꯤꯒꯩꯁꯤꯒ ꯑꯩꯈꯣꯏ ꯁꯤꯒ ꯑꯗꯨꯝ ꯑꯩꯈꯣꯏ ꯁꯤꯗꯗꯤꯀꯣ, ꯃꯅꯤꯄꯨꯔꯗꯗꯤ ꯁꯦꯠꯅꯗꯦ, ꯑꯩ ꯈꯪꯉꯤ꯫ ꯑꯗꯣ ꯑꯩꯈꯣꯏꯅ ꯑꯁꯥꯡꯕ ꯁꯥꯔꯤꯁꯦ ꯃꯌꯥꯏꯗ ꯀꯛꯊꯠꯂꯀꯥꯟꯗ ꯑꯅꯤ ꯊꯣꯛꯑꯒ ꯁꯦꯠꯄ ꯌꯥꯏꯗꯅꯀꯣ, ꯑꯗꯨꯒꯤꯗꯨꯒ ꯑꯩꯅ ꯂꯧꯕꯅꯦ꯫ ꯃꯃꯜꯁꯦ ꯍꯣꯡꯕꯁꯤꯒ, ꯑꯗꯨꯗꯒꯤ ꯑꯦꯝꯕ꯭ꯔꯣꯏꯗꯔꯤꯁꯨ ꯂꯣꯟꯕꯁꯤꯒ ꯑꯩꯅ ꯑꯗꯨꯒꯤꯗꯃꯛꯇ ꯂꯧꯕꯅꯦ꯫ ꯃꯌꯥꯝ ꯑꯁꯤ ꯌꯦꯡꯉꯣ꯫ ꯑꯗꯨꯒ ꯑꯗꯨꯝ ꯃꯌꯥꯝꯗꯁꯨ ꯎꯠꯀꯦ, ꯍꯥꯏꯕꯗꯤ ꯄꯣꯠꯁꯦ ꯐꯕ꯭ꯔꯥ ꯐꯠꯇꯕ꯭ꯔꯥ ꯑꯗꯨꯁꯨ ꯍꯥꯏꯅ꯫ ꯃꯥꯒꯤ ꯃꯆꯨꯁꯦ, ꯃꯥꯒꯤ ꯋꯥꯔꯛꯁꯦ ꯈꯨꯐꯖ ꯑꯃ, ꯈꯨꯐꯖ ꯑꯃ꯫ ꯌꯦꯡꯉꯣ ꯃꯌꯥꯝ꯫ ꯃꯥꯒꯤ ꯃꯆꯨꯁꯦ ꯃꯌꯥꯝ ꯐꯖꯗ꯭ꯔꯥ? ꯃꯥꯒꯤ ꯀꯩꯅꯣꯁꯦ, ꯑꯩꯈꯣꯏꯅ ꯁꯤꯁꯦ ꯐꯅꯦꯛ ꯃꯊꯛꯇ ꯑꯅꯤ ꯈꯥꯏꯗꯠꯂꯒ ꯁꯦꯠꯄ ꯃꯇꯝꯗ ꯌꯥꯝ ꯐꯖꯅꯤ ꯍꯥꯏꯅ ꯈꯜꯂꯦ꯫ ꯄꯣꯠꯁꯦ ꯍꯦꯚꯤ ꯂꯨꯛ ꯑꯣꯏꯌꯦꯕꯀꯣ꯫ ꯁꯤꯁꯦ ꯁꯨꯃꯥꯏꯅ ꯃꯥꯒꯤ ꯑꯥꯆꯣꯜ, ꯃꯥꯒꯤ ꯃꯩ ꯄꯨꯝꯅꯃꯛꯇ, ꯍꯥꯏꯗꯤ ꯐꯤꯒꯤ ꯇꯥꯕ ꯄꯨꯝꯅꯃꯛꯇ ꯁꯤꯒꯤ ꯃꯆꯨꯁꯤꯅ ꯁꯨꯃꯥꯏꯅ ꯋꯥꯔꯛ ꯇꯧꯋꯤꯅꯤ꯫ ꯑꯗꯣ ꯌꯥꯝ ꯁꯟꯗꯣꯛꯑꯔꯣꯏꯒꯦ, ꯌꯥꯝ ꯁꯟꯗꯣꯛꯑꯒ ꯊꯨꯞꯄ ꯉꯝꯗꯦ, ꯌꯥꯝ ꯁꯥꯡꯉꯦꯕꯀꯣ꯫ ꯑꯗꯨꯗꯨꯅ ꯁꯤ ꯌꯦꯡꯉꯣ ꯃꯌꯥꯝ꯫ ꯁꯤꯒꯤ ꯃꯥꯏ ꯑꯥꯆꯣꯜ ꯑꯣꯏꯕꯁꯤꯡꯗꯣ ꯁꯤꯒꯤ ꯃꯆꯨꯁꯤꯅ ꯂꯩ ꯁꯥꯠꯂꯤꯅꯤ꯫ ꯑꯗꯣ ꯌꯥꯝ ꯐꯖꯩ, ꯐꯤꯁꯦ ꯌꯥꯝ ꯐꯩ꯫ ꯑꯩꯅ ꯃꯌꯥꯝꯗ ꯎꯍꯟꯅꯤꯡꯕꯗꯤꯀꯣ, ꯃꯥꯒꯤ ꯐꯤꯁꯦ ꯌꯥꯝꯅ ꯐꯩ ꯍꯥꯏꯅ ꯍꯥꯏꯅꯤꯡꯉꯤ꯫ ꯑꯗꯨꯒꯒꯤ ꯃꯥꯒꯤ ꯀ꯭ꯋꯥꯂꯤꯇꯤꯁꯦ ꯌꯥꯝꯅ ꯐꯩ ꯍꯥꯏꯅ ꯃꯌꯥꯝꯗ ꯍꯥꯏꯅꯤꯡꯉꯤ꯫ ꯑꯗꯨꯒ ꯁꯤꯒ ꯃꯄꯥꯟꯗꯁꯨꯀꯣ, ꯃꯥꯒꯤ ꯁꯨꯃꯥꯏꯅ ꯂꯣꯟꯕꯒꯤ ꯁꯨꯃꯥꯏꯅ ꯇꯨ ꯁꯤ ꯁꯨꯃꯥꯏꯅꯒ ꯇꯧꯔꯤꯁꯦ ꯎꯔꯕ? ꯁꯤꯁꯨ ꯑꯗꯨꯝ ꯃꯐꯖ ꯑꯃꯅꯤꯅꯀꯣ, ꯁ꯭ꯇꯥꯏꯜ ꯑꯃ ꯑꯣꯏꯔꯦ꯫ ꯑꯗꯣ ꯌꯦꯡꯉꯒꯦ꯫ ꯑꯗꯣ ꯌꯥꯝ ꯐꯖꯩ ꯃꯌꯥꯝ, ꯁꯤꯁꯨ ꯂꯧꯕꯤꯕ ꯌꯥꯔꯦ꯫ ꯑꯗꯨꯒ ꯁꯤꯒꯩꯁꯤꯒ ꯑꯩꯅ ꯑꯃꯈꯛꯀ ꯂꯧꯋꯦ, ꯑꯃꯈꯛꯇꯨꯁꯨ ꯌꯦꯡꯍꯜꯂꯛꯀꯦ꯫ ꯁꯤꯅ ꯈꯔ ꯑꯇꯥꯡꯕꯤꯗꯅꯤ, ꯑꯗꯨꯒ ꯁꯤꯅ ꯈꯔ ꯑꯍꯣꯡꯕꯤꯗꯅꯤ꯫ ꯑꯁꯤꯁꯨ ꯃꯌꯥꯝꯗ ꯎꯠꯂꯛꯑꯒꯦ꯫ ꯁꯤꯁꯦ ꯌꯦꯡꯉꯣ ꯃꯌꯥꯝ, ꯁꯤꯒꯤ ꯃꯆꯨꯁꯤꯗꯤ ꯌꯥꯝ ꯐꯖꯩ꯫ ꯑꯩꯈꯣꯏꯅ ꯐꯅꯦꯛ ꯃꯊꯛꯇ ꯑꯗꯨꯝ ꯏꯜꯂꯁꯨ ꯌꯥꯏ ꯍꯥꯏꯗꯅ ꯑꯩꯅ ꯂꯧꯕꯅꯦ꯫ ꯑꯦꯛꯆꯨꯋꯦꯜꯗꯗꯤ ꯁꯤ ꯐꯨꯜ ꯁꯥꯔꯤꯗꯨꯅꯦꯕꯀꯣ, ꯑꯗꯣ ꯑꯩꯈꯣꯏꯅ ꯀꯛꯊꯠꯂꯒ ꯁꯦꯠꯇꯣꯏꯅꯦꯅ꯫ ꯃꯥꯏ ꯃꯆꯨꯁꯦ ꯐꯖꯗ꯭ꯔꯥ? ꯍꯌꯦꯡ ꯀꯣꯟꯅ ꯁꯦꯠꯂꯀꯥꯟꯗ ꯑꯇꯩꯁꯨ ꯐꯖꯅꯤ ꯍꯥꯏꯅ ꯑꯩꯅ ꯈꯜꯂꯦ꯫ ꯁꯤꯗ ꯌꯦꯡꯉꯣ, ꯍꯥꯏꯗꯤ ꯌꯨꯝꯗ ꯑꯗꯨꯝ ꯁꯦꯠꯅꯕꯒꯤ ꯑꯣꯏꯔꯒꯗꯤ ꯑꯗꯨꯝ ꯂꯧꯕ ꯌꯥꯏ꯫ ꯑꯗꯣ ꯑꯩꯅ ꯐꯨꯜ ꯁꯥꯔꯤꯁꯦ ꯂꯧꯔꯀꯥꯟꯗ ꯃꯌꯥꯝꯗ ꯐꯖꯩ ꯐꯖꯗꯦ, ꯄꯣꯠꯁꯦ ꯐꯕ꯭ꯔꯥ ꯐꯠꯇꯕ꯭ꯔꯥ, ꯑꯗꯨꯒꯤꯗꯃꯛꯇ ꯃꯌꯥꯝꯗ ꯈꯪꯍꯟꯅꯤꯡꯗꯅ ꯃꯌꯥꯝꯗ ꯎꯠꯆꯔꯛꯄꯅꯦꯕꯀꯣ꯫ ꯑꯗꯣ ꯁꯤ ꯑꯩ ꯁꯦꯠꯂꯒ ꯎꯠꯂꯛꯑꯔꯣꯏꯒꯦ, ꯑꯗꯣ ꯍꯌꯦꯡ ꯀꯣꯟꯅ ꯁꯦꯠꯂꯒ ꯀꯣꯟꯅ ꯃꯌꯥꯝ ꯁꯣꯏꯗꯅꯃꯛꯀꯤ ꯎꯕ ꯐꯪꯒꯅꯤ꯫ ꯍꯧꯖꯤꯛꯀꯤꯗꯤ ꯁꯦ ꯑꯗꯨꯝ ꯊꯨꯞꯆꯟꯈ꯭ꯔꯒꯦ, ꯌꯥꯝ ꯁꯥꯡꯉꯦꯕꯀꯣ꯫ ꯑꯗꯣ ꯄꯣꯠꯁꯤꯁꯨ ꯌꯥꯝ ꯐꯩ, ꯑꯩꯈꯣꯏꯗ ꯀꯥꯟꯅꯩ ꯍꯥꯏꯅ ꯍꯥꯏꯅꯤꯡꯉꯤ꯫ ꯃꯦꯁꯣꯗ ꯌꯥꯝꯅ ꯆꯥꯎꯕ ꯁꯦꯜ ꯊꯥꯔꯤꯕꯅꯤ꯫ 6 ꯑꯣꯛꯇꯣꯕꯔ ꯇꯨ 9 ꯑꯣꯛꯇꯣꯕꯔꯒꯤ ꯃꯅꯨꯡꯗ ꯑꯆꯧꯕ ꯁꯦꯜꯅꯤ, ꯕꯤꯒꯦꯁ ꯄ꯭ꯔꯥꯏꯖꯁꯨ ꯐꯪꯗꯣꯏꯅꯤ꯫ ꯑꯩꯒꯤ ꯚꯤꯗꯤꯑꯣꯁꯦ ꯃꯌꯥꯝ ꯁ꯭ꯋꯥꯏꯁꯤꯒ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯣꯃꯦꯟ ꯇꯧꯕ ꯀꯥꯎꯕꯤꯒꯅꯨ꯫ ꯑꯦꯟ ꯕꯥꯏ ꯕꯥꯏ꯫ ꯅꯦꯛꯁꯇ ꯑꯃꯨꯛ ꯎꯅꯔꯁꯤ꯫ ꯑꯗꯨꯒ ꯃꯇꯨꯡꯗ ꯑꯩꯅ ꯚꯤꯗꯤꯑꯣꯗ ꯀꯩ ꯇꯧꯔꯒꯦ ꯍꯥꯏꯕꯗꯨꯁꯨ ꯑꯗꯨꯁꯨ ꯀꯣꯃꯦꯟꯇ ꯏꯕꯤꯔꯝꯃꯣ꯫ ꯑꯗꯣ ꯃꯌꯥꯝ ꯑꯩꯒꯤ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ ꯃꯌꯥꯝ꯫ ꯕꯥꯏ ꯕꯥꯏ꯫